ꯇꯤꯀꯦꯠ ꯀꯛꯄꯤꯔꯒ ꯀꯨꯀꯤꯂꯦꯟꯗ ꯍꯦꯛꯇ ꯂꯥꯛꯑꯣ꯫ ꯑꯗꯨ ꯑꯩꯒꯤ ꯀꯜꯂꯕ ꯅꯨꯡꯁꯤꯒꯤ ꯂꯥꯡꯗ ꯊꯨꯔꯕ ꯂꯝꯍꯦꯟꯕ ꯈꯣꯏꯃꯨ ꯊꯥꯗꯣꯛꯂꯔꯣꯏ ꯃꯄꯣꯛꯁꯤꯃꯗꯤ꯫ ꯑꯩꯒꯤ ꯀꯜꯂꯕ ꯅꯨꯡꯁꯤꯒꯤ ꯊꯧꯔꯤ, ꯍꯣ ꯑꯩꯒꯤ ꯅꯨꯡꯁꯤ ꯊꯧꯔꯤꯅ ꯆꯦꯠꯅ ꯄꯨꯜꯂ ꯊꯝꯒꯅꯤ ꯅꯪ꯫ Hi guys. ꯑꯗꯣ ꯃꯌꯥꯝ ꯉꯁꯤꯁꯦ ꯈꯨꯔꯨꯝꯖꯔꯤꯗꯤ ꯍꯥꯏꯖꯔꯔꯣꯏꯒꯦ꯫ ꯈꯨꯔꯨꯝꯖꯔꯤꯗꯤ ꯍꯥꯏꯖꯔꯔꯣꯏꯒꯦ꯫ ꯀꯔꯤꯒꯤ ꯍꯥꯏꯕꯗꯤ ꯌꯥꯝ ꯅꯣꯛꯅꯤꯡꯉꯦꯕꯀꯣ ꯚꯤꯗꯤꯑꯣꯁꯦ꯫ ꯈ꯭ꯔꯤꯁꯇꯤꯌꯥꯟ ꯃꯁꯦꯟꯅꯦ, ꯈ꯭ꯔꯤꯁꯇꯤꯌꯥꯟ ꯃꯁꯦꯟ ꯃꯥꯜꯂꯦꯕ꯫ ꯃꯥꯒꯤ ꯂꯥꯏꯅꯤꯡ ꯂꯥꯏꯁꯣꯟꯗꯣ ꯄꯨꯟꯅꯕꯅꯤꯅ ꯁꯤꯒꯤ ꯃꯤꯆꯪ ꯆꯪꯅꯕ ꯃꯥꯜꯂꯦꯕꯀꯣ꯫ ꯑꯁꯤꯒꯤ ꯉꯁꯤꯒꯤ ꯚꯤꯗꯤꯑꯣꯁꯦ ꯌꯥꯝ ꯅꯣꯛꯅꯤꯡꯉꯤ ꯃꯌꯥꯝ꯫ ꯍꯥꯏꯗꯤ ꯌꯥꯝꯅ ꯍꯧꯖꯤꯛ ꯍꯧꯖꯤꯛ ꯚꯥꯏꯔꯦꯜ ꯑꯣꯏꯔꯤꯕ ꯅꯤꯔꯨꯄꯃꯥꯗꯣ, ꯑꯗꯨꯗꯣ, ꯑꯗꯒꯤ ꯁꯝꯁꯥꯡꯕ ꯀꯨꯀꯤ ꯑꯃꯒ ꯂꯩꯇꯅꯦ ꯉꯥꯎꯔꯤ ꯐꯩ ꯇꯧꯕꯗꯣ, ꯃꯥꯒꯤ ꯍꯦꯛ ꯄꯣꯛꯃꯤꯟꯅꯕ ꯃꯆꯟꯅꯨꯄꯤ ꯑꯣꯏꯔ ꯃꯥꯜꯂꯦꯕꯀꯣ꯫ ꯑꯗꯣ ꯁꯣꯛꯄ ꯌꯥꯔꯣꯏ ꯍꯥꯏꯌꯦꯕ꯫ ꯑꯗꯨꯒꯤ ꯚꯤꯗꯤꯑꯣ ꯃꯇꯦꯛꯇꯣ ꯑꯩꯈꯣꯏ ꯍꯥꯞꯆꯔꯛꯀꯦ ꯃꯌꯥꯝ꯫ ꯑꯗꯨ ꯏꯆꯟꯗꯣ ꯅꯣꯏ ꯍꯦꯛ ꯁꯣꯛꯑꯣꯕ꯫ ꯑꯁꯤ ꯚꯤꯗꯤꯑꯣꯁꯤ ꯃꯥꯗ ꯌꯧꯍꯟꯅꯅꯤꯡꯉꯥꯏꯁꯨ ꯁꯤꯌꯥꯔ ꯇꯧꯑꯣ꯫ ꯏꯆꯟ, ꯅꯪ ꯀꯩꯃꯠꯇ ꯇꯦꯟꯁꯟ ꯂꯧꯔꯨꯅꯨ꯫ ꯁꯤꯅꯅꯦ ꯍꯥꯏꯔꯛꯏꯕ, "ꯄꯨꯛꯅꯤꯡ ꯁꯣꯟꯊꯒꯅꯨ" ꯍꯥꯏ ꯅꯤꯔꯨꯄꯃꯥ ꯏꯆꯟꯕꯨ꯫ ꯄꯨꯛꯅꯤꯡ ꯁꯣꯟꯊꯒꯅꯨ, ꯍꯟꯊꯒꯅꯨ, ꯋꯥꯈꯜ ꯌꯥꯝꯅ ꯍꯟꯊꯕ ꯈꯟꯒꯅꯨ ꯍꯥꯏ꯫ ꯑꯗꯣ ꯌꯥꯝꯅ ꯁꯞꯄꯣꯔꯠ ꯇꯧꯔꯛꯏ ꯁꯝꯁꯥꯡꯕꯁꯤꯅ꯫ ꯑꯩ ꯃꯃꯤꯡꯗꯤ ꯌꯥꯝ ꯄꯟꯖꯔꯔꯣꯏꯒꯦ, ꯁꯝꯁꯥꯡꯕ ꯍꯥꯏꯔ ꯈꯪꯅꯁꯤ꯫ ꯑꯗ ꯍꯥꯏꯗꯤ ꯅꯤꯔꯨꯄꯃꯥ, ꯅꯪꯒꯤꯗꯃꯛꯇ ꯅꯕꯨꯡ ꯆꯥꯎꯊꯣꯛ ꯆꯥꯎꯕ ꯑꯃ ꯊꯣꯛꯂꯛꯑꯦ, ꯅꯪꯒꯤꯗꯃꯛꯇ ꯁꯞꯄꯣꯔꯠ ꯇꯧꯕꯤꯅꯕ꯫ ꯍꯥꯏꯗꯤ ꯂꯥꯏꯅꯤꯡ ꯂꯥꯏꯁꯣꯟꯁꯨ ꯄꯨꯟꯕꯅꯤꯅ꯫ ꯑꯗꯣ ꯃꯌꯥꯝ, ꯅꯤꯔꯨꯄꯃꯥꯁꯦ ꯃꯩꯇꯩꯅꯦꯅ ꯀꯅꯥꯅ ꯍꯥꯏꯅꯤꯡꯉꯤ? ꯃꯥꯁꯦ ꯈ꯭ꯔꯤꯁꯇꯤꯌꯥꯟ ꯍꯥꯏꯒꯗ꯭ꯔꯥ, ꯀꯨꯀꯤ ꯍꯥꯏꯒꯗ꯭ꯔꯥ, ꯃꯥꯁꯦ ꯀꯅꯥꯅ ꯀꯔꯤ ꯍꯥꯏꯅꯤꯡꯉꯤꯁꯦ? ꯃꯩꯇꯩꯁꯨ ꯈꯥꯏꯕꯣ, ꯈ꯭ꯔꯤꯁꯇꯤꯌꯥꯟꯁꯨ ꯈꯥꯏꯕꯣ, ꯀꯨꯀꯤꯁꯨ ꯈꯥꯏꯕꯣ, ꯃꯥꯏꯁꯤꯕꯨ ꯖꯥꯠ ꯑꯍꯨꯝ ꯄꯨꯜꯂꯤꯅꯦꯕ꯫ ꯖꯥꯠ ꯑꯍꯨꯝꯁꯤꯅ ꯐꯨꯊꯔꯛꯄꯗꯗꯤ ꯃꯥ ꯄꯣꯞꯄꯅꯤꯌꯦ ꯐꯖꯅ꯫ ꯑꯗꯨꯅ ꯃꯥ ꯖꯥꯠ ꯑꯃ ꯍꯧꯖꯤꯛ ꯌꯦꯡꯉꯨ, ꯏꯁ, ꯑꯩꯈꯣꯏꯒꯤ ꯏꯌꯥꯝꯕ ꯀꯣꯔꯧꯉꯥꯟꯕꯗꯤ ꯑꯍꯥꯎꯕ ꯆꯥꯕꯒꯤ ꯑꯗꯨ ꯑꯗꯥ ꯍꯥꯏꯔꯤꯕꯀꯣ꯫ ꯍꯣꯏ, ꯅꯣꯏꯅꯤꯅꯦ ꯅꯊꯤꯕꯣꯡ ꯆꯥꯅꯤꯡꯉꯥꯏ ꯂꯩꯇꯅ ꯃꯤꯒꯤ ꯃꯌꯨꯝ ꯃꯩ ꯊꯥꯔꯒ ꯆꯥꯅ ꯊꯛꯅꯕ ꯍꯨꯔꯥꯜꯂꯒ, ꯄꯩꯁꯥ ꯂꯨꯄꯥ ꯍꯨꯔꯥꯜꯂꯒ ꯅꯊꯤꯕꯣꯡ ꯂꯣꯟꯍꯟꯅꯕ ꯍꯣꯠꯅꯔꯤꯗꯣ꯫ ꯃꯇꯨꯝ ꯃꯆꯥ ꯄꯤꯖꯕꯗꯣ꯫ ꯑꯩꯈꯣꯏ ꯃꯩꯇꯩ ꯇꯧꯗꯦꯅꯦ ꯑꯗꯣ꯫ ꯑꯩꯈꯣꯏ ꯃꯩꯇꯩ ꯀꯅꯥꯒꯨꯝꯕ ꯑꯃꯒꯤ ꯃꯀꯥꯗ ꯌꯦꯠꯂꯒ, ꯀꯅꯥꯒꯨꯝꯕ ꯑꯃꯒꯤ ꯃꯌꯨꯝ ꯃꯩ ꯊꯥꯔꯒ ꯍꯨꯔꯥꯟ ꯆꯥꯗꯦꯅꯦ꯫ ꯏꯁꯥ ꯏꯁꯥꯒꯤ ꯍꯨꯃꯥꯡ ꯃꯃꯟꯅ ꯆꯥꯅꯩꯅꯦ꯫ ꯍꯨꯔꯥꯟꯕꯅ ꯅꯣꯏꯅ ꯑꯣꯏꯔꯒ ꯍꯨꯔꯥꯟꯕꯅ ꯃꯩꯇꯩꯅꯤ ꯍꯥꯏꯕꯤꯕ, ꯁꯥꯅ ꯅꯣꯏꯅ ꯑꯣꯏꯔꯒ ꯃꯩꯇꯩ ꯁꯥꯅꯤ ꯍꯥꯏꯕꯤꯕ꯫ ꯇꯧꯕ ꯉꯝꯃꯣꯏꯗ ꯅꯣꯏꯁꯦ꯫ ꯀꯤꯕꯨ ꯀꯤꯔꯦꯗ꯫ ꯅꯣꯏꯅ ꯂꯥꯜꯂꯒ ꯑꯩꯈꯣꯏ ꯀꯩꯗꯧꯕꯩ ꯂꯥꯜꯂꯦ ꯍꯥꯏꯖꯗꯣꯔꯤꯒꯦ? ꯀꯌꯥꯇꯅꯣꯅꯦ? ꯉꯝꯕꯨ ꯉꯝꯃꯤꯅꯦ꯫ ꯅꯤꯔꯨꯄꯃꯥꯏꯗꯃꯛ ꯌꯥꯝꯅ ꯁꯞꯄꯣꯔꯠ ꯌꯥꯝꯅ ꯆꯥꯎꯅ ꯂꯩ ꯍꯥꯏꯌꯦ꯫ ꯌꯥꯝ, ꯍꯥꯏꯗꯤ ꯃꯥ ꯉꯥꯡꯉꯤꯁꯦ ꯀꯩꯗꯧꯕꯩ ꯀꯤꯗꯣꯏꯕ? ꯃꯇꯨ ꯅꯥꯝꯃ ꯁꯣꯛꯄ ꯖꯥꯇꯤꯁꯨ ꯍꯥꯏꯔꯤꯌꯦ꯫ ꯑꯁ, ꯍꯥꯏꯗꯤ ꯃꯉꯣꯟꯗ ꯀꯩꯗꯧꯕꯩꯁꯨ ꯃꯇꯨ ꯅꯥꯝꯃ ꯁꯣꯛꯆꯔꯨꯗꯣꯏꯅꯣ ꯅꯤꯔꯨꯄꯃꯥꯗ ꯍꯥꯏꯁꯤꯕꯣ? ꯃꯉꯣꯟꯗ ꯃꯥꯅ ꯀꯔꯤ, ꯍꯥꯏꯗꯤ ꯃꯥꯅ ꯍꯣꯏ ꯋꯥꯉꯥꯡ ꯁꯣꯏꯈꯤꯕꯒꯤꯗꯃꯛꯇ ꯃꯌꯥꯝꯅ ꯆꯩꯔꯥꯛ ꯄꯤꯕꯩ ꯋꯥꯅꯤ, ꯃꯌꯥꯝꯅ ꯉꯥꯡꯕꯩ ꯋꯥꯅꯤ꯫ ꯃꯉꯣꯟꯗ ꯀꯩꯗꯧꯕꯒꯤ ꯑꯩꯈꯣꯏ, ꯍꯥꯏꯗꯤ ꯑꯩꯈꯣꯏꯒꯤ ꯑꯔꯥꯝꯕꯥꯏ ꯇꯦꯡꯒꯣꯜꯅ ꯀꯩꯗꯧꯕꯩ ꯃꯉꯣꯟꯗ ꯍꯥꯠꯀꯦ ꯄꯨꯟꯒꯦ ꯐꯨꯒꯦ ꯍꯥꯏꯗꯣꯏꯅꯣ? ꯍꯥꯏꯈꯤꯗꯦꯅ꯫ ꯍꯥꯏꯁꯨ ꯍꯥꯏꯗꯦ꯫ ꯃꯥ ꯃꯁꯥꯅ ꯇꯧꯖꯕꯅꯤ, ꯃꯁꯥ ꯑꯗꯨꯝ ꯍꯥꯏꯖꯕ ꯋꯥꯅꯦꯕ꯫ ꯃꯁꯥꯅ ꯂꯥꯜꯂꯦꯅ ꯈꯪꯕꯗꯣ ꯃꯥ ꯍꯥꯏꯖꯕ ꯋꯥꯅꯦꯕ꯫ ꯑꯗꯣ ꯍꯥꯏꯗꯤ ꯁꯝꯁꯥꯡ ꯃꯣꯏ ꯁꯥꯗꯒꯤ ꯁꯥ ꯉꯥꯛꯇꯅꯦ, ꯋꯥꯈꯜ ꯈꯟꯊꯕ ꯌꯥꯗꯦꯕ꯫ ꯇꯧꯔꯤꯁꯤ ꯀꯩꯅꯣ, ꯀꯩꯅꯣ ꯑꯁꯤ ꯇꯧꯕ ꯁꯤ ꯍꯥꯏꯕꯁꯤ ꯇꯨꯡ ꯃꯃꯥꯡ ꯐ꯭ꯌꯨꯆꯔ ꯖꯦꯅꯦꯔꯦꯁꯟꯒꯤ ꯌꯦꯡꯅꯗ꯭ꯔꯦꯕ ꯇꯧꯔꯤꯁꯤ꯫ ꯃꯣꯏꯒꯤ ꯑꯔꯥꯝꯕꯥꯏꯒꯤ ꯌꯦꯟꯁꯥꯡ ꯑꯍꯥꯎꯕ ꯑꯍꯥꯎꯕ ꯆꯥꯅꯤꯡꯉꯥꯏ ꯃꯣꯏ ꯐꯪꯔꯗꯤ ꯌꯥꯔꯦ꯫ ꯑꯋꯥꯕ ꯃꯤꯅ ꯋꯥꯕ ꯇꯥꯕ꯫ ꯑꯗꯨ ꯏꯆꯟ, ꯅꯪꯗꯤ ꯄꯨꯛꯅꯤꯡꯁꯨ ꯁꯣꯟꯊꯒꯅꯨ, ꯍꯟꯊꯒꯅꯨ꯫ ꯅꯪ ꯐꯩꯅ ꯂꯥꯏꯔꯤꯛ ꯇꯝꯃꯣ꯫ ꯑꯩꯈꯣꯏ ꯅꯌꯥꯝꯕ ꯍꯣꯏ ꯌꯥꯝꯅ ꯂꯩ꯫ ꯑꯗꯨ ꯀꯩꯒꯨꯝꯕ ꯃꯣꯏꯅ ꯍꯦꯟꯅ ꯋꯥꯔꯅꯤꯡ ꯊ꯭ꯔꯤꯇꯟ ꯇꯧꯔꯒ ꯅꯌꯥꯝꯕ ꯑꯩꯅ ꯇꯤꯀꯦꯠ ꯀꯛꯄꯤꯔꯒ ꯀꯨꯀꯤꯂꯦꯟꯗ ꯍꯦꯛꯇ ꯂꯥꯛꯑꯣ꯫ ꯑꯗꯨꯝ ꯍꯥꯏꯔꯛꯑꯣ꯫ ꯑꯗꯨꯒ ꯅꯪ ꯄꯨꯛꯅꯤꯡ ꯋꯥꯈꯜ ꯁꯣꯟꯊꯒꯅꯨ꯫ ꯏꯁꯣꯔ ꯂꯩꯌꯦ, ꯄ꯭ꯔꯥꯊꯅꯥ ꯐꯖꯅ ꯇꯧꯎ꯫ ꯅꯪ ꯊꯕꯛ ꯇꯧꯕ ꯈꯨꯗꯤꯡꯗ ꯃꯥꯏ ꯄꯥꯛꯄ ꯑꯣꯏꯌꯨꯀꯣ꯫ ꯂꯥꯏꯔꯤꯛꯇꯣ ꯐꯖꯅ ꯇꯝꯃꯒ, ꯀꯨꯀꯤꯂꯦꯟꯗ ꯇꯤꯀꯦꯠ ꯀꯛꯄꯤꯒꯦ ꯂꯥꯛꯑꯣ ꯍꯥꯏꯌꯦ꯫ ꯅꯕꯨꯡꯅ ꯂꯥꯛꯑꯣ꯫ ꯅꯕꯨꯡꯅ ꯇꯤꯀꯦꯠ ꯀꯛꯄꯤꯔꯒꯦ ꯂꯥꯛꯑꯣ ꯍꯥꯏꯌꯦ꯫ ꯂꯥꯛꯑꯣ ꯍꯥꯏꯌꯦ꯫ ꯍꯣꯏ, ꯃꯥ ꯁꯤꯒꯕꯨ ꯁꯤꯔꯣꯏꯗ꯭ꯔꯕ? ꯅꯕꯨꯡꯅꯤ, ꯅꯕꯨꯡꯅꯤ ꯍꯥꯏ, ꯏꯕꯦꯝꯃ, ꯅꯪꯁꯨꯅꯦ ꯊꯋꯥꯏꯗ ꯂꯩꯕꯥꯛꯂꯦꯟꯗ ꯆꯠꯆꯅꯤ, ꯂꯥꯏꯔꯝꯂꯦꯟꯗ ꯈꯪꯖꯧ꯫ ꯃꯣꯏꯒꯤ ꯃꯤꯍꯥꯠꯇꯣ ꯈꯪꯉꯤ ꯅꯠꯇ꯭ꯔꯣ? ꯅꯤꯔꯨꯄꯃꯥ ꯏꯕꯦꯝꯃ, ꯅꯆꯥ ꯃꯁꯛ ꯅꯥꯏꯕ ꯑꯃ ꯑꯣꯏꯔꯒꯗꯤ ꯍꯟꯊꯍꯧ ꯍꯧꯖꯤꯛꯇꯒꯤ꯫ ꯅꯪꯅ ꯀꯩꯒꯨꯝꯕ ꯃꯣꯏꯒꯤ ꯃꯤꯆꯪ ꯆꯪꯗꯦ ꯍꯥꯏꯔꯒꯗꯤ ꯚꯤꯗꯤꯑꯣꯁꯦ ꯎꯔꯒ ꯁꯦꯝꯕꯤꯔꯛꯎ꯫ ꯅꯪ ꯍꯥꯏꯗꯤ ꯑꯩꯈꯣꯏ ꯃꯩꯇꯩꯒꯤ ꯏꯕꯨꯡ ꯏꯄ꯭ꯋꯥꯁꯤꯡꯁꯦ ꯅꯪꯒꯤ ꯏꯕꯨꯡ ꯏꯄ꯭ꯋꯥꯅꯦꯅ ꯈꯜꯂꯝꯕ ꯇꯥꯔꯒꯗꯤ ꯚꯤꯗꯤꯑꯣꯁꯦ ꯁꯦꯝꯕꯤꯔꯒ ꯅꯪꯒꯤ ꯅꯉꯣꯟꯗ ꯅꯪꯒꯤ ꯊꯃꯣꯏꯗ ꯂꯩꯖꯕ ꯈꯔ ꯐꯣꯡꯗꯣꯛꯆꯔꯣ ꯍꯥꯏꯖꯔꯤ ꯑꯩꯈꯣꯏꯁꯨ꯫ ꯃꯇꯥꯡꯁꯤꯗ ꯂꯣꯏꯁꯤꯟꯖꯔꯒꯦ꯫ ꯃꯌꯥꯝ ꯁꯤꯌꯔ ꯇꯧꯕꯤꯔꯣ ꯌꯥꯔꯤꯃꯈꯩ꯫ ꯑꯗꯨ ꯕꯥꯏ ꯕꯥꯏ꯫ ꯃꯊꯪꯒꯤ ꯚꯤꯗꯤꯑꯣꯗꯣ ꯑꯃꯨꯛ ꯌꯦꯡꯃꯤꯟꯅꯁꯦꯕꯀꯣ, ꯀꯔꯝꯕ ꯍꯥꯏꯗꯣ꯫